ꯇꯃꯦꯡꯂꯣꯡ ꯗꯤꯁꯇ꯭ꯔꯤꯛꯀꯤ ꯗꯥꯏꯕꯩꯖꯥꯡ ꯚꯤꯂꯦꯖꯇ ꯀꯨꯀꯤ ꯂꯥꯜꯍꯧꯕ ꯃꯁꯦꯜ ꯈꯨꯠꯊꯣꯛꯅꯕꯗ ꯀꯦꯗꯔ ꯃꯉꯥ ꯁꯤꯔꯦ꯫ ꯉꯁꯤ ꯑꯌꯨꯛ ꯑꯉꯟꯕꯗ ꯇꯃꯦꯡꯂꯣꯡ ꯗꯤꯁꯇ꯭ꯔꯤꯛ ꯗꯥꯏꯕꯩꯖꯥꯡ ꯚꯤꯂꯦꯖꯇ ꯅꯟꯁꯨ ꯀꯨꯀꯤ ꯃꯤꯂꯤꯇꯦꯟꯠ ꯒ꯭ꯔꯨꯞ ꯃꯁꯦꯜ ꯑꯣꯟꯁꯤꯟꯅꯗꯨꯅ ꯅꯣꯡꯃꯩ ꯀꯥꯞꯅꯕꯗ ꯀꯦꯗꯔ ꯃꯉꯥ ꯁꯤꯔꯦ꯫ ꯊꯧꯗꯣꯛ ꯑꯗꯨ ꯃꯇꯧ ꯀꯔꯝꯅ ꯊꯣꯛꯈꯤꯕꯅꯣ ꯍꯥꯏꯕꯗꯨꯗꯤ ꯍꯧꯖꯤꯛ ꯐꯥꯎꯕ ꯆꯞ ꯆꯥꯅ ꯈꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯁꯣꯔꯁ ꯃꯇꯨꯡ ꯏꯟꯅꯗꯤ, ꯍꯟꯗꯛꯇ ꯅꯧꯅ ꯐꯣꯔꯝ ꯇꯧꯈꯤꯕ ꯌꯨꯅꯥꯏꯇꯦꯗ ꯀꯨꯀꯤ ꯅꯦꯁꯅꯦꯜ ꯑꯥꯔꯃꯤ, UKNA, ꯑꯃꯁꯨꯡ ꯆꯤꯟ ꯀꯨꯀꯤ ꯃꯤꯖꯣ ꯑꯥꯔꯃꯤ, CKNA, ꯑꯅꯤꯒꯤ ꯃꯔꯛꯇ ꯈꯨꯠꯊꯣꯛꯅꯕꯒꯤ ꯊꯧꯗꯣꯛ ꯑꯗꯨ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕꯁꯤꯡ ꯑꯗꯨꯗꯤ ꯑꯦꯂꯦꯛꯁ, ꯁꯥꯏꯕꯣꯏ ꯄꯣꯡꯕ, ꯔꯤꯡꯒꯣ ꯑꯃꯁꯨꯡ ꯔꯝꯕꯣ ꯀꯧꯏ꯫ ꯈꯨꯠꯊꯣꯛꯅꯕꯒꯤ ꯊꯧꯗꯣꯛ ꯑꯗꯨꯗ ꯂꯩꯈꯤꯗ꯭ꯔꯕ ꯃꯉꯥ ꯑꯗꯨ ꯌꯨꯅꯥꯏꯇꯦꯗ ꯀꯨꯀꯤ ꯅꯦꯁꯅꯦꯜ ꯑꯥꯔꯃꯤꯒꯤꯔꯥ ꯅꯠꯇ꯭ꯔꯒ ꯆꯤꯟ ꯀꯨꯀꯤ ꯃꯤꯖꯣ ꯑꯥꯔꯃꯤꯒꯤꯔꯣ ꯍꯥꯏꯕꯗꯨ ꯍꯧꯖꯤꯛ ꯐꯥꯎꯕꯒꯤ ꯑꯣꯏꯅ ꯆꯞ ꯆꯥꯅ ꯀꯟꯐꯥꯔꯝ ꯇꯧꯕ ꯉꯝꯗ꯭ꯔꯤ꯫ ꯍꯥꯏꯔꯤꯕ ꯅꯟꯁꯨ ꯀꯨꯀꯤ ꯃꯤꯂꯤꯇꯦꯟꯠ ꯒ꯭ꯔꯨꯞ ꯑꯁꯤ ꯍꯟꯗꯛꯇ ꯆꯤꯟ ꯀꯨꯀꯤ ꯀꯝꯃ꯭ꯌꯨꯅꯤꯇꯤꯒꯤ ꯃꯤꯑꯣꯏꯁꯤꯡꯅ ꯁꯦꯝꯕ ꯂꯥꯜꯍꯧ ꯂꯨꯞꯁꯤꯡꯅꯤ꯫ ꯍꯥꯏꯔꯤꯕ ꯂꯥꯜꯍꯧ ꯂꯨꯞ ꯑꯅꯤ ꯑꯁꯤ ꯃꯅꯤꯄꯨꯔꯒꯤ ꯆꯤꯡꯒꯤ ꯗꯤꯁꯇ꯭ꯔꯤꯛ ꯑꯃꯁꯨꯡ ꯃ꯭ꯌꯥꯟꯃꯥꯔꯒ ꯂꯣꯟꯅꯕ ꯃꯅꯤꯄꯨꯔꯒꯤ ꯂꯝꯈꯩꯗ ꯁꯔꯨꯛꯁꯤꯡꯗ ꯑꯦꯛꯇꯤꯚ ꯑꯣꯏꯔꯤꯕ ꯀꯥꯡꯕꯨꯁꯤꯡꯅꯤ꯫ ꯄꯟꯕ ꯌꯥꯕꯗꯤ, ꯍꯧꯈꯤꯕ ꯖꯨꯟ 30ꯗ ꯌꯨꯅꯥꯏꯇꯦꯗ ꯀꯨꯀꯤ ꯅꯦꯁꯅꯦꯜ ꯑꯥꯔꯃꯤꯅ ꯆꯨꯔꯥꯆꯥꯟꯄꯨꯔꯗꯁꯨ ꯒ꯭ꯔꯨꯞ ꯑꯃ ꯑꯣꯏꯔꯤꯕ ꯀꯨꯀꯤ ꯅꯦꯁꯅꯦꯜ ꯑꯥꯔꯃꯤꯒꯤ ꯗꯦꯄꯨꯇꯤ ꯀꯃꯥꯟꯗꯔ ꯏꯟ ꯆꯤꯐ ꯊꯦꯡꯈꯣꯊꯥꯡ ꯑꯦꯂꯥꯏꯁ ꯊꯥꯎꯄꯤ ꯍꯥꯎꯀꯤꯞ ꯍꯥꯏꯅ ꯃꯍꯥꯛꯀꯤ ꯕꯣꯗꯤꯒꯥꯔꯗ ꯁꯥꯏꯈꯣꯒꯤꯟ ꯑꯃꯁꯨꯡ ꯂꯦꯡꯍꯣꯍꯥꯎꯒ ꯂꯣꯏꯅꯅ ꯀꯥꯔ ꯑꯃꯗ ꯇꯣꯡꯗꯨꯅ ꯆꯠꯂꯤꯉꯩꯗ ꯑꯦꯝꯕꯨꯁ ꯇꯧꯗꯨꯅ ꯍꯥꯠꯄꯒꯤ ꯊꯧꯗꯣꯛ ꯂꯩꯈ꯭ꯔꯕꯅꯤ꯫ ꯑꯃꯔꯣꯝꯗ, UKNA ꯑꯁꯤ ꯃ꯭ꯌꯥꯟꯃꯥꯔꯒ ꯂꯣꯟꯅꯕ ꯆꯨꯔꯥꯆꯥꯟꯄꯨꯔ ꯗꯤꯁꯇ꯭ꯔꯤꯛꯀꯤ ꯕꯣꯔꯗꯔ ꯑꯦꯔꯤꯌꯥꯗ ꯌꯥꯝꯅ ꯑꯦꯛꯇꯤꯚ ꯑꯣꯏꯕ ꯂꯥꯜꯍꯧ ꯂꯨꯞ ꯑꯃꯅꯤ꯫ ꯂꯥꯜꯍꯧ ꯂꯨꯞ ꯑꯁꯤꯅ ꯆꯍꯤ ꯑꯁꯤꯒꯤ ꯃꯥꯔꯆ 7ꯇ ꯍꯦꯡꯂꯦꯞ ꯁꯕ ꯗꯤꯕꯤꯖꯟꯒꯤ ꯃꯅꯨꯡ ꯆꯟꯕ ꯈꯣꯄꯤꯖꯥꯡ ꯚꯤꯂꯦꯖꯇ ꯑꯁꯥꯝ ꯔꯥꯏꯐꯜꯁ ꯄꯦꯇ꯭ꯔꯣꯜ ꯄꯥꯔꯇꯤ ꯑꯃꯗ ꯑꯦꯝꯕꯨꯁ ꯇꯧꯔꯨꯕꯗꯒꯤ ꯃꯐꯝ ꯑꯗꯨꯃꯛꯇꯗ ꯂꯩꯕ ꯂꯥꯜꯍꯧ ꯂꯨꯞ ꯑꯁꯤꯒꯤ ꯀꯦꯝꯞ ꯑꯃ ꯑꯁꯥꯝ ꯔꯥꯏꯐꯜꯁꯅ ꯊꯨꯒꯥꯏꯕꯒꯤ ꯊꯧꯗꯣꯛ ꯂꯩꯈ꯭ꯔꯕꯅꯤ꯫ ꯖꯦꯂꯤꯌꯥꯡꯔꯣꯡꯁꯤꯡꯅ ꯈꯨꯟꯗꯥꯕ ꯃꯐꯝꯁꯤꯡꯗ ꯁꯨꯒꯤ ꯀꯦꯝꯞ ꯊꯝꯖꯤꯟꯕ ꯍꯥꯏꯕꯁꯤ ꯑꯃꯨꯛ ꯍꯟꯅ ꯍꯣꯠꯅꯍꯟꯅꯕ ꯁꯤꯟꯕꯅꯤ꯫ ꯖꯦꯂꯤꯌꯥꯡꯔꯣꯡꯁꯤꯡꯅ ꯅꯝꯅ ꯇꯥꯔꯤꯕ ꯃꯐꯝꯁꯤꯡꯗ ꯁꯨꯒꯤ ꯀꯦꯝꯞ ꯊꯝꯖꯤꯜꯂꯛꯄ ꯍꯥꯏꯕꯁꯤ ꯃꯅꯤꯄꯨꯔꯗ ꯏꯪꯅ ꯇꯞꯅ ꯂꯩꯍꯟꯗꯅꯕ ꯀꯨꯀꯤ ꯑꯃꯁꯨꯡ ꯅꯥꯒꯥ ꯑꯅꯤꯒꯤ ꯃꯔꯛꯇ ꯈꯠꯅꯍꯟꯅꯕ ꯏꯟꯗꯤꯌꯥ ꯂꯩꯉꯥꯛꯅ ꯁꯤꯟꯕ ꯊꯧꯁꯤꯜꯅꯤ ꯍꯥꯏꯅ ꯂꯧꯏ ꯍꯥꯏꯅ ꯖꯦꯂꯤꯌꯥꯡꯔꯣꯡ ꯌꯨꯅꯥꯏꯇꯦꯗ ꯀꯃꯤꯇꯤ ꯃꯅꯤꯄꯨꯔꯒꯤ ꯄ꯭ꯔꯁꯤꯗꯦꯟꯠ ꯃꯥꯏꯕꯣꯟ ꯐꯥꯎꯃꯩꯅ ꯐꯣꯡꯗꯣꯛꯈ꯭ꯔꯦ꯫ ꯅꯝꯗꯨꯂꯣꯡꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯍꯥꯏꯈꯤꯕꯗ, ꯀꯨꯀꯤ ꯁꯨ ꯀꯥꯡꯕꯨꯁꯤꯡꯒ ꯋꯥꯔꯤ ꯁꯥꯟꯅꯗꯨꯅ ꯁꯨꯒꯤ ꯀꯦꯝꯞ 14ꯗꯒꯤ ꯇꯔꯦꯠꯇ ꯍꯟꯊꯕ ꯍꯥꯏꯕꯁꯤ ꯑꯐꯕ ꯑꯣꯏꯔꯕꯁꯨ, ꯖꯦꯂꯤꯌꯥꯡꯔꯣꯡꯒꯤ ꯖꯒꯥꯗ ꯅꯧꯅ ꯁꯨ ꯀꯦꯝꯞ ꯁꯥꯖꯤꯜꯂꯛꯄ ꯍꯥꯏꯕꯁꯤ ꯌꯥꯕ ꯉꯝꯂꯣꯏ꯫ ꯆꯤꯟ ꯀꯨꯀꯤ ꯀꯥꯡꯕꯨꯁꯤꯡ ꯑꯁꯤ ꯅꯧꯅ ꯉꯥꯛꯆꯅꯤ, ꯑꯗꯨꯒ ꯉꯁꯤꯅ ꯖꯦꯂꯤꯌꯥꯡꯔꯣꯡꯒꯤ ꯂꯝ ꯀꯌꯥ ꯃꯈꯣꯏꯒꯤ ꯂꯝꯅꯤ ꯍꯥꯏꯅ ꯀ꯭ꯂꯦꯝ ꯇꯧꯁꯤꯜꯂꯒ ꯖꯔꯃꯟ ꯔꯣꯗ ꯑꯃꯁꯨꯡ ꯇꯥꯏꯒꯔ ꯔꯣꯗ ꯍꯥꯏꯅ ꯃꯃꯤꯡ ꯊꯣꯟꯖꯤꯜꯂꯛꯄ ꯑꯁꯤꯗ ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯅ ꯇꯨꯃꯤꯟꯅ ꯌꯦꯡꯗꯨꯅ ꯂꯩꯊꯣꯛꯄꯁꯤ ꯌꯥꯝꯅ ꯂꯥꯏꯕꯛ ꯊꯤꯕꯅꯤ꯫ ꯃꯈꯥ ꯇꯥꯅ ꯄꯥꯝꯗꯕ ꯊꯧꯗꯣꯛꯁꯤꯡ ꯊꯣꯛꯍꯜꯂꯣꯏ ꯍꯥꯏꯔꯕꯗꯤ ꯁꯨꯒꯤ ꯀꯦꯝꯞꯁꯤꯡ ꯑꯁꯤ ꯆꯨꯔꯥꯆꯥꯟꯄꯨꯔ, ꯐꯦꯖꯣꯜ ꯑꯃꯁꯨꯡ ꯇꯦꯡꯅꯧꯄꯜꯗ ꯑꯣꯏꯅ ꯊꯝꯕꯤꯌꯨ꯫ ꯂꯣꯏꯅꯅ ꯅꯥꯒꯥ ꯇꯥꯕ ꯃꯐꯝꯁꯤꯡꯗ ꯕꯟ ꯆꯠꯊꯔꯤꯕ ꯑꯁꯤꯗ UNCꯗ ꯀꯨꯀꯤ-ꯖꯣꯁꯤꯡꯅ ꯇꯣꯛꯅꯕ ꯑꯄꯤꯜ ꯇꯧꯔꯛꯂꯤꯕꯁꯤ UNC ꯑꯁꯤ ꯀꯨꯀꯤ ꯂꯨꯞꯁꯤꯡꯒꯤ ꯃꯈꯥꯗ ꯂꯩꯕ ꯅꯠꯇꯦ ꯍꯥꯏꯔꯤ꯫ ꯁꯥꯟꯅꯕ ꯂꯩꯕꯥꯛ ꯇꯧꯕꯗ ꯁꯦꯀꯦꯟ ꯋꯥꯔꯜ ꯋꯥꯔ ꯃꯇꯝꯒꯤ ꯕꯣꯝ ꯌꯥꯎꯅ ꯌꯥꯝꯂꯕ ꯄꯣꯠꯂꯝꯁꯤꯡ ꯐꯪꯈ꯭ꯔꯦ꯫ ꯉꯁꯤ ꯑꯌꯨꯛ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯂꯥꯡꯊꯕꯥꯜꯗ ꯌꯨꯝ ꯁꯥꯅꯕ ꯂꯩꯕꯥꯛ ꯇꯧꯕꯗ ꯁꯦꯀꯦꯟ ꯋꯥꯔꯜ ꯋꯥꯔ ꯃꯇꯝꯒꯤ ꯕꯣꯝ ꯌꯥꯎꯅ ꯌꯥꯝꯂꯕ ꯄꯣꯠꯂꯝꯁꯤꯡ ꯐꯪꯕ ꯉꯝꯈ꯭ꯔꯦ ꯍꯥꯏꯔꯤ꯫ ꯄꯥꯎꯁꯤꯅ ꯃꯈꯥ ꯇꯥꯅ ꯍꯥꯏꯔꯤꯕꯅ, ꯆꯥꯎꯔꯥꯛꯅ ꯐꯨꯠ 4 ꯔꯣꯝ ꯇꯧꯊꯔꯕ ꯃꯇꯨꯡꯗ ꯌꯥꯝꯂꯕ ꯄꯣꯠꯂꯝꯁꯤꯡ ꯑꯗꯨ ꯐꯪꯕ ꯉꯝꯈꯤꯕꯅꯤ꯫ ꯐꯪꯈꯤꯕ ꯄꯣꯠꯂꯝꯁꯤꯡ ꯑꯗꯨꯒꯤ ꯃꯅꯨꯡꯗ ꯀꯣꯜꯍꯤꯡ ꯀꯥꯔꯕ empty shell case, water bottle, hand grenade, tin can ꯌꯥꯎꯅ ꯑꯇꯩ ꯃꯤꯂꯤꯇꯔꯤꯒꯤ ꯄꯣꯠꯂꯝ ꯀꯌꯥ ꯌꯥꯎꯔꯤ꯫ ꯍꯥꯏꯔꯤꯕ ꯃꯤꯂꯤꯇꯔꯤꯒꯤ ꯄꯣꯠꯂꯝꯁꯤꯡ ꯑꯁꯤ ꯏꯝꯐꯥꯜꯗ ꯁꯣꯛꯅꯈꯤꯕ ꯏꯇꯤꯍꯥꯁꯤꯛ ꯑꯣꯏꯕ ꯂꯥꯟꯐꯝꯗ ꯂꯩꯈꯤꯗ꯭ꯔꯕ ꯑꯦꯂꯥꯏꯠ ꯐꯣꯔꯁꯀꯤ ꯂꯥꯟꯃꯤꯁꯤꯡꯒꯤ ꯑꯣꯏꯔꯝꯕ ꯌꯥꯏ ꯍꯥꯏꯅ ꯊꯥꯖꯅꯔꯤ꯫ ꯑꯣꯐꯤꯁꯤꯌꯦꯜ ꯑꯣꯏꯕ ꯄꯥꯎ ꯑꯃꯅ ꯍꯥꯏꯔꯤꯕꯗꯤ, ꯉꯁꯤ ꯐꯪꯈꯤꯕ ꯁꯦꯀꯦꯟ ꯋꯥꯔꯜ ꯋꯥꯔ ꯃꯇꯝꯒꯤ ꯄꯣꯠꯂꯝꯁꯤꯡ ꯑꯗꯨꯗꯤ ꯀꯥꯟꯆꯤꯄꯨꯔ ꯆꯤꯡꯒꯤ ꯃꯅꯥꯛ ꯅꯛꯅ ꯐꯪꯈꯤꯕꯅꯤ꯫ ꯍꯥꯏꯔꯤꯕ ꯃꯐꯝ ꯑꯁꯤꯗ ꯁꯦꯀꯦꯟ ꯋꯥꯔꯜ ꯋꯥꯔꯒꯤ ꯃꯇꯝꯗ ꯑꯦꯂꯥꯏꯠ ꯐꯣꯔꯁꯀꯤ ꯃꯤꯂꯤꯇꯔꯤ ꯀꯦꯝꯞ ꯑꯃ ꯂꯩꯔꯝꯈꯤ꯫ ꯍꯥꯏꯔꯤꯕ ꯃꯐꯝ ꯑꯁꯤ ꯖꯄꯥꯅꯤꯁ ꯇ꯭ꯔꯨꯞꯁꯤꯡꯒꯤ ꯃꯥꯌꯣꯛꯇ ꯗꯤꯐꯦꯟꯁ ꯇꯧꯅꯕ ꯑꯦꯂꯥꯏꯠ ꯐꯣꯔꯁꯅ ꯁꯤꯖꯤꯟꯅꯈꯤꯕ ꯌꯥꯝꯅ ꯃꯔꯨꯑꯣꯏꯕ ꯃꯐꯝ ꯑꯃꯅꯤ꯫ ꯍꯥꯏꯔꯤꯕ ꯖꯒꯥ ꯑꯁꯤ ꯆꯤꯡꯅ ꯏꯀꯣꯏ ꯀꯣꯏꯁꯤꯜꯂꯒ ꯂꯩꯕ ꯖꯒꯥꯅꯤ꯫ ꯏꯝꯐꯥꯜꯗ Japanese force, Indian National Army ꯑꯃꯁꯨꯡ ꯕ꯭ꯔꯤꯇꯤꯁꯅ ꯂꯤꯗ ꯇꯧꯕ ꯑꯦꯂꯥꯏꯠ ꯐꯣꯔꯁꯀꯤ ꯃꯔꯛꯇ ꯁꯣꯛꯅꯈꯤꯕ ꯑꯀꯟꯕ ꯂꯥꯟꯐꯝ ꯑꯗꯨꯗ ꯅꯥꯀꯜ ꯑꯅꯤꯃꯛꯀꯤ ꯑꯣꯏꯅ ꯌꯥꯝꯅ ꯆꯥꯎꯅ ꯃꯤꯁꯤ ꯃꯤꯅꯥ ꯅꯪꯈꯤꯕꯅꯤ ꯍꯥꯏꯔꯤ꯫ ꯕꯦꯡꯒꯂꯨꯔꯨꯗ ꯀꯨꯀꯤ ꯅꯨꯄꯤ ꯑꯅꯤꯗꯒꯤ ꯂꯨꯄꯥ ꯀ꯭ꯔꯣꯔ 14 ꯍꯦꯟꯕꯒꯤ ꯗ꯭ꯔꯒ ꯐꯥꯔꯦ꯫ ꯗ꯭ꯔꯒ ꯇ꯭ꯔꯥꯐꯤꯀꯤꯡꯁꯤꯡꯒꯤ ꯃꯊꯛꯇ ꯑꯣꯊꯣꯔꯤꯇꯤꯅ ꯑꯀꯟꯕ ꯑꯦꯛꯁꯟ ꯂꯧꯈꯠꯀꯗꯕꯅꯤ, ꯑꯦꯟ ꯕꯤꯔꯦꯟ꯫ ꯕꯦꯡꯒꯂꯨꯔꯨ ꯄꯨꯂꯤꯁꯅ ꯃꯅꯤꯄꯨꯔꯗꯒꯤ ꯑꯃ ꯌꯥꯎꯅ ꯀꯨꯀꯤ ꯅꯨꯄꯤ ꯑꯅꯤꯗꯒꯤ ꯃꯥꯔꯀꯦꯠꯇ ꯂꯨꯄꯥ ꯀ꯭ꯔꯣꯔ 14.69ꯒꯤ ꯚꯦꯂꯨ ꯑꯣꯏꯒꯗꯕ ꯀꯣꯀꯦꯟ ꯗ꯭ꯔꯒ ꯀꯦꯖꯤ 7 ꯐꯥꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯗꯤ, ꯗꯥꯏꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁꯅ ꯍꯥꯏ ꯂꯦꯚꯦꯜ ꯏꯟꯇꯔ ꯁ꯭ꯇꯦꯠ ꯁ꯭ꯃꯒꯂꯤꯡ ꯔꯦꯀꯦꯠꯀꯤ ꯁꯔꯨꯛ ꯑꯃ ꯑꯣꯏꯅ ꯆꯠꯊꯔꯛꯄ ꯑꯣꯄꯔꯦꯁꯟꯒꯤ ꯃꯅꯨꯡ ꯆꯟꯅ ꯃꯈꯣꯏ ꯑꯅꯤꯗꯨ ꯐꯥꯒꯠꯈꯤꯕꯅꯤ꯫ ꯐꯥꯔꯕꯁꯤꯡ ꯑꯗꯨꯗꯤ ꯃꯅꯤꯄꯨꯔꯗꯒꯤ ꯂꯥꯜꯖꯥꯡ ꯂꯨꯕꯥꯏ ꯑꯃꯁꯨꯡ ꯃꯤꯖꯣꯔꯥꯝꯗꯒꯤ ꯂꯥꯟꯊꯥꯡ ꯂꯤꯌꯥꯅꯤ ꯀꯧꯏ꯫ ꯕꯦꯡꯒꯂꯣꯔꯒꯤ ꯀꯇꯟꯄꯦꯠ ꯃꯌꯥꯗꯒꯤ ꯐꯥꯒꯠꯈꯤꯕꯅꯤ꯫ ꯗꯥꯏꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁꯅ ꯍꯧꯈꯤꯕ ꯅꯨꯃꯤꯠ ꯈꯔꯅꯤꯒꯤ ꯃꯃꯥꯡꯗ ꯕꯦꯡꯒꯂꯣꯔ ꯏꯟꯇꯔꯅꯦꯁꯅꯦꯜ ꯑꯦꯌꯔꯄꯣꯔꯠꯇꯒꯤ ꯃꯤꯑꯣꯏ ꯑꯃ ꯃꯥꯔꯀꯦꯠꯇ ꯂꯨꯄꯥ ꯀ꯭ꯔꯣꯔ 40 ꯔꯣꯝꯒꯤ ꯚꯦꯂꯨ ꯑꯣꯏꯒꯗꯕ ꯀꯣꯀꯦꯟ ꯀꯦꯖꯤ 4 ꯐꯥꯈ꯭ꯔꯕ ꯃꯇꯨꯡ ꯆꯠꯊꯔꯛꯄ ꯑꯣꯄꯔꯦꯁꯟꯒꯤ ꯃꯅꯨꯡ ꯆꯟꯅ ꯅꯨꯄꯤ ꯑꯅꯤ ꯑꯗꯨ ꯐꯥꯒꯠꯄ ꯉꯝꯈꯤꯕꯅꯤ꯫ ꯑꯇꯣꯞꯄ ꯊꯧꯗꯣꯛ ꯑꯃꯗ ꯆꯍꯤ ꯑꯁꯤꯒꯤ ꯃꯥꯔꯆ 3ꯗ ꯗꯨꯕꯥꯏꯗꯒꯤ ꯕꯦꯡꯒꯂꯣꯔꯗ ꯊꯨꯡꯂꯈꯤꯕ ꯃꯤꯑꯣꯏ ꯑꯃꯗꯒꯤ ꯃꯥꯔꯀꯦꯠꯇ ꯂꯨꯄꯥ ꯀ꯭ꯔꯣꯔ 12.56ꯀꯤ ꯚꯦꯂꯨ ꯑꯣꯏꯒꯗꯕ ꯁꯅꯥ ꯀꯦꯖꯤ 14.2 ꯐꯥꯒꯠꯄꯒꯤ ꯊꯧꯗꯣꯛ ꯂꯩꯈ꯭ꯔꯦ ꯍꯥꯏꯔꯤ꯫ ꯕꯦꯡꯒꯂꯨꯔꯨꯗꯒꯤ ꯃꯅꯤꯄꯨꯔꯗꯒꯤ ꯑꯃ ꯌꯥꯎꯅ ꯀꯨꯀꯤ ꯅꯨꯄꯤ ꯑꯅꯤꯗꯒꯤ ꯂꯨꯄꯥ ꯀ꯭ꯔꯣꯔ 14 ꯍꯦꯟꯕꯒꯤ ꯌꯥꯝꯂꯕ ꯗ꯭ꯔꯒꯁꯤꯡ ꯐꯥꯒꯠꯈꯤꯕ ꯑꯗꯨꯒ ꯃꯔꯤ ꯂꯩꯅꯅ ꯐꯣꯔꯃꯔ CM and ꯕꯤꯔꯦꯟꯅ ꯃꯍꯥꯛꯀꯤ ꯁꯣꯁꯤꯌꯦꯜ ꯃꯦꯗꯤꯌꯥꯗ ꯊꯥꯒꯠꯂꯛꯈꯤꯕ ꯋꯥꯔꯣꯜ ꯑꯃꯗ ꯍꯥꯏꯔꯤꯕꯅ, ꯗ꯭ꯔꯒ ꯇ꯭ꯔꯥꯐꯤꯀꯤꯡꯒꯤ ꯃꯥꯌꯣꯛꯇ ꯃꯔꯤ ꯂꯩꯅꯕ ꯑꯣꯊꯣꯔꯤꯇꯤꯁꯤꯡꯒꯤ ꯃꯥꯏꯀꯩꯗꯒꯤ ꯑꯀꯟꯕ ꯑꯦꯛꯁꯟ ꯂꯧꯈꯠꯀꯗꯕꯅꯤ꯫ ꯕꯦꯡꯒꯂꯨꯔꯨꯗꯒꯤ ꯌꯥꯝꯂꯕ ꯗ꯭ꯔꯒꯁꯤꯡ ꯐꯥꯒꯠꯈꯤꯕ ꯑꯁꯤꯅ ꯃꯔꯝ ꯑꯣꯏꯔꯒ ꯅꯣꯔꯊ ꯏꯁ꯭ꯠ ꯔꯤꯖꯟ ꯑꯁꯤ ꯑꯆꯧꯕ ꯗ꯭ꯔꯒ ꯔꯨꯠ ꯑꯃ ꯑꯣꯏꯔꯦ ꯍꯥꯏꯕꯁꯤ ꯃꯌꯦꯛ ꯁꯦꯡꯅ ꯇꯥꯛꯂꯤ꯫ ꯂꯣꯏꯅꯅ ꯗ꯭ꯔꯒ ꯇ꯭ꯔꯥꯐꯤꯀꯤꯡ ꯑꯁꯤꯅ ꯂꯩꯕꯥꯛ ꯑꯁꯤꯒꯤ ꯁꯤꯇꯤꯖꯟꯁꯤꯡꯗ ꯑꯆꯧꯕ ꯊ꯭ꯔꯦꯠ ꯑꯃ ꯑꯣꯏꯔꯦ ꯍꯥꯏꯕꯗꯨ ꯃꯌꯦꯛ ꯁꯦꯡꯂꯦ꯫ ꯃꯔꯝ ꯑꯗꯨꯅ ꯃꯔꯤ ꯂꯩꯅꯕ ꯑꯦꯖꯦꯟꯁꯤꯁꯤꯡꯒꯤ ꯃꯥꯏꯀꯩꯗꯒꯤ ꯗ꯭ꯔꯒ ꯅꯦꯠꯋꯥꯔꯛ ꯑꯁꯤ ꯊꯨꯒꯥꯏꯅꯕ ꯑꯀꯟꯕ ꯊꯕꯛ ꯀꯌꯥ ꯂꯧꯈꯠꯀꯗꯕꯅꯤ꯫ ꯍꯥꯏꯔꯤꯕ ꯊꯕꯛꯁꯤꯡ ꯑꯁꯤ ꯃꯄꯨꯡ ꯐꯥꯅ ꯄꯥꯏꯈꯠꯅꯕꯒꯤꯗꯃꯛꯇ ꯑꯦꯖꯦꯟꯁꯤꯁꯤꯡꯒꯤ ꯃꯔꯛꯇ ꯅꯤꯡꯊꯤꯅ ꯀꯣꯑꯣꯄꯔꯦꯁꯟ ꯂꯩꯅ ꯊꯕꯛ ꯇꯧꯕ ꯆꯪꯏ꯫ ꯂꯣꯏꯅꯅ ꯍꯥꯏꯔꯤꯕ ꯅꯦꯠꯋꯥꯔꯛꯁꯤꯡ ꯑꯁꯤ ꯊꯨꯒꯥꯏꯗꯨꯅ ꯗ꯭ꯔꯒ ꯐ꯭ꯔꯤ ꯏꯟꯗꯤꯌꯥ ꯑꯃ ꯑꯣꯏꯍꯟꯅꯕ ꯍꯣꯠꯅꯕ ꯆꯪꯏ꯫ ꯂꯣꯏꯅꯅ ꯗ꯭ꯔꯒ ꯑꯁꯤ ꯃꯔꯨ ꯐꯪꯅ ꯃꯨꯊꯠꯅꯕꯒꯤꯗꯃꯛꯇ ꯄꯕ꯭ꯂꯤꯛꯀꯤ ꯁꯄꯣꯔꯠꯁꯨ ꯌꯥꯝꯅ ꯃꯊꯧ ꯇꯥꯏ ꯍꯥꯏꯅ ꯐꯣꯡꯗꯣꯔꯛꯂꯤ꯫ ꯔꯤꯝꯁꯀꯤ ꯑꯣꯏꯅ ꯃꯇꯝ ꯃꯇꯝꯒꯤ ꯑꯣꯏꯕ ꯃꯊꯧ ꯇꯥꯕ ꯄꯣꯁꯠꯁꯤꯡ ꯔꯤꯀ꯭ꯔꯨꯠꯃꯦꯟꯠ ꯇꯧꯔꯛꯄ ꯃꯇꯝꯗ ꯃꯇꯝ ꯆꯥꯅ ꯊꯕꯛ ꯍꯥꯏꯗꯣꯛꯄ ꯉꯝꯗ꯭ꯔꯤꯕꯁꯤ ꯀꯔꯤꯒꯤꯅꯣ ꯍꯥꯏꯅ ꯍꯪꯂꯛꯂꯤ꯫ Regional Institute of Medical Sciences, ꯔꯤꯝꯁꯀꯤ ꯑꯣꯏꯅ ꯃꯇꯝ ꯃꯇꯝꯒꯤ ꯑꯣꯏꯕ ꯃꯊꯧ ꯇꯥꯕ ꯄꯣꯁꯠꯁꯤꯡ ꯔꯤꯀ꯭ꯔꯨꯠꯃꯦꯟꯠ ꯇꯧꯔꯛꯄ ꯃꯇꯝꯗ ꯃꯇꯝ ꯆꯥꯅ ꯊꯕꯛ ꯍꯥꯏꯗꯣꯛꯄ ꯉꯝꯗ꯭ꯔꯤꯕ ꯀꯔꯤꯒꯤꯅꯣ? ꯂꯣꯏꯅꯅ ꯔꯤꯀ꯭ꯔꯨꯠꯃꯦꯟꯠ ꯇꯧꯔꯛꯄ ꯃꯇꯝꯗ ꯔꯤꯝꯁꯅ ꯇꯧꯕꯒꯤ ꯃꯍꯨꯠꯇ ꯑꯦꯝꯁꯅ ꯇꯧꯕ ꯑꯣꯏꯅ ꯀꯃꯟ ꯔꯤꯀ꯭ꯔꯨꯠꯃꯦꯟꯠ ꯑꯦꯛꯖꯥꯃꯤꯅꯦꯁꯟ ꯄꯥꯡꯊꯣꯛꯂꯤꯕ ꯑꯁꯤꯅ ꯀꯔꯤꯒꯤꯅꯣ ꯍꯥꯏꯕꯁꯤ ꯄ꯭ꯔꯖꯥ ꯁꯦꯛꯁꯟ ꯀꯌꯥꯗꯒꯤ ꯋꯥꯍꯪ ꯀꯌꯥ ꯍꯪꯅꯔꯛꯂꯤ꯫ ꯄ꯭ꯔꯖꯥ ꯁꯦꯛꯁꯟ ꯀꯌꯥꯗꯒꯤ ꯍꯪꯅꯔꯛꯂꯤꯕ ꯋꯥꯍꯪꯁꯤꯡ ꯑꯁꯤꯒꯤ ꯃꯅꯨꯡ ꯆꯟꯅ ꯀꯨꯝꯖꯥ 2016ꯒꯤ ꯖꯅꯋꯥꯔꯤ 16ꯇ ꯃꯇꯝ ꯑꯗꯨꯒꯤ ꯔꯤꯝꯁꯀꯤ ꯗꯥꯏꯔꯦꯛꯇꯔ ꯄ꯭ꯔꯣꯐꯦꯁꯔ ꯑꯦꯁ ꯔꯤꯇꯥ ꯗꯦꯕꯤꯅ ꯊꯣꯛꯈꯤꯕ ꯑꯣꯔꯗꯔ ꯑꯃꯅ MTS ꯄꯣꯁꯠ 134 ꯂꯧꯅꯕ ꯃꯇꯤꯛ ꯆꯥꯕ ꯀꯦꯟꯗꯤꯗꯦꯠꯁꯤꯡꯗꯒꯤ ꯑꯦꯄ꯭ꯂꯤꯀꯦꯁꯟ ꯀꯧꯈꯤ꯫ ꯑꯗꯨꯒ ꯀꯨꯝꯖꯥ 2023ꯒꯤ ꯅꯣꯕꯦꯝꯕꯔ 12ꯗ ꯑꯦꯛꯖꯥꯝ ꯇꯧꯈꯤ꯫ ꯑꯗꯨꯕꯨ ꯉꯁꯤ ꯐꯥꯎꯕ ꯄꯣꯁꯠ ꯑꯗꯨꯒꯤ ꯔꯤꯖꯜꯠ ꯃꯄꯨꯡ ꯐꯥꯅ ꯍꯥꯏꯗꯣꯛꯇꯅ ꯂꯩꯔꯤ꯫ ꯔꯤꯖꯜꯠ ꯍꯥꯏꯗꯣꯛꯄ ꯉꯝꯗ꯭ꯔꯤꯕ ꯑꯗꯨꯒꯤ ꯇꯣꯉꯥꯟ ꯇꯣꯉꯥꯟꯕ ꯃꯔꯝꯁꯤꯡꯗꯤ ꯂꯩꯔꯝꯒꯅꯤ, ꯑꯗꯨꯕꯨ ꯀꯝꯗꯧꯅ ꯀꯗꯥꯏꯗꯒꯤ ꯃꯔꯝꯁꯤꯡ ꯑꯗꯨ ꯊꯣꯔꯛꯂꯤꯕꯅꯣ? ꯃꯤꯑꯣꯏ ꯈꯔꯈꯛꯀꯤ ꯑꯅꯤꯡꯕ ꯑꯄꯥꯝꯕ ꯊꯨꯡꯍꯟꯕ ꯉꯝꯗꯦ ꯍꯥꯏꯗꯨꯅ ꯃꯤꯑꯣꯏ ꯂꯤꯁꯤꯡ ꯀꯌꯥꯒꯤ ꯄꯨꯟꯁꯤ ꯃꯥꯡꯍꯟꯅꯕ ꯍꯣꯠꯅꯕꯗꯤ ꯑꯆꯨꯝꯕ ꯈꯣꯡꯊꯥꯡ ꯑꯣꯏꯔꯣꯏ ꯍꯥꯏꯔꯛꯂꯤ꯫ ꯃꯔꯝ ꯑꯗꯨꯅ MSTꯒꯤ ꯄꯣꯁꯠ 134 ꯂꯧꯈꯤꯕ ꯑꯁꯤꯒꯤ ꯑꯌꯦꯠ ꯑꯄꯟ ꯄꯤꯔꯤꯕꯁꯤꯡꯅꯁꯨ ꯂꯝꯗꯝ ꯑꯁꯤꯒꯤ ꯊꯕꯛ ꯐꯪꯗ꯭ꯔꯤꯕ ꯅꯍꯥ ꯀꯌꯥꯒꯤ ꯇꯨꯡꯒꯤ ꯄꯨꯟꯁꯤꯕꯨ ꯀꯟꯕꯤꯗꯨꯅ ꯑꯃꯗꯤ ꯃꯔꯤ ꯂꯩꯅꯕꯁꯤꯡꯒ ꯇꯥꯊꯣꯛ ꯇꯥꯁꯤꯟ ꯇꯧꯗꯨꯅ ꯋꯥꯔꯣꯏꯁꯤꯟ ꯑꯃ ꯄꯨꯔꯛꯅꯕ ꯍꯣꯠꯅꯕ ꯃꯊꯧ ꯇꯥꯔꯦ꯫ ꯃꯗꯨ ꯅꯠꯇ꯭ꯔꯒꯕꯗꯤ ꯑꯌꯦꯠ ꯑꯄꯟ ꯄꯤꯔꯤꯕꯁꯤꯡꯒꯤ ꯃꯊꯛꯇ ꯈꯣꯏꯁꯥꯎꯅꯔꯕ ꯑꯦꯛꯖꯥꯝ ꯊꯥꯈꯤꯕ ꯃꯤꯑꯣꯏꯁꯤꯡ ꯑꯣꯟꯁꯤꯜꯂꯛꯂꯣꯏ ꯍꯥꯏꯅꯤꯡꯉꯥꯏ ꯂꯩꯇꯦ꯫ ꯃꯗꯨꯅ ꯀꯠꯊꯣꯛꯄꯒ ꯂꯣꯏꯅꯅ ꯔꯤꯝꯁꯄꯨ ꯑꯋꯥꯡꯕ ꯊꯥꯛꯇ ꯄꯨꯈꯠꯅꯕ ꯑꯃꯗꯤ ꯃꯊꯧ ꯇꯥꯕ ꯄꯣꯁꯠꯁꯤꯡ ꯃꯦꯟꯁꯤꯟꯅꯕ ꯍꯣꯠꯅꯔꯤꯕ ꯔꯤꯝꯁꯀꯤ ꯃꯀꯣꯛ ꯊꯣꯡꯕ ꯑꯣꯐꯤꯁꯤꯌꯦꯜꯁꯤꯡꯅ ꯍꯣꯠꯅꯔꯤꯕ ꯀꯌꯥ ꯑꯁꯤꯕꯨ ꯇꯥꯏꯑꯣꯟꯅꯕ ꯃꯥꯏꯀꯩꯗ ꯄꯨꯅꯕ ꯍꯣꯠꯅꯕ ꯍꯥꯏꯕꯁꯤꯁꯨ ꯑꯆꯨꯝꯕ ꯈꯣꯡꯊꯥꯡ ꯑꯃꯗꯤ ꯅꯠꯇꯦ ꯍꯥꯏꯅꯁꯨ ꯐꯣꯡꯗꯣꯛꯅꯔꯛꯂꯤ꯫ ꯅꯥꯀꯜ ꯑꯃꯔꯣꯝꯗ, ꯃꯃꯥꯡ ꯆꯍꯤ 2024ꯗ ꯔꯤꯝꯁꯀꯤ ꯃꯊꯧ ꯇꯥꯕ ꯇꯣꯉꯥꯟ ꯇꯣꯉꯥꯟꯕ ꯄꯣꯁ 250 ꯀꯧꯈꯤ꯫ ꯄꯣꯁꯁꯤꯡ ꯑꯗꯨꯒꯤ ꯑꯦꯛꯖꯥꯝ ꯔꯤꯝꯁꯅ ꯁꯤꯟꯕꯒꯤ ꯃꯍꯨꯠꯇ ꯑꯦꯝꯁꯀꯤ ꯃꯈꯥꯗ ꯀꯃꯟ ꯔꯤꯀ꯭ꯔꯨꯠꯃꯦꯟꯠ ꯑꯦꯛꯖꯥꯃꯤꯅꯦꯁꯟ ꯑꯣꯏꯅ ꯄꯥꯡꯊꯣꯛꯈꯤ꯫ ꯃꯗꯨꯅ ꯃꯔꯝ ꯑꯣꯏꯔꯒ ꯁ꯭ꯇꯦꯠ ꯑꯁꯤꯒꯤ ꯅꯍꯥ ꯈꯔꯈꯛꯅ ꯑꯦꯛꯖꯥꯝ ꯑꯗꯨꯕꯨ ꯁꯔꯨꯛ ꯌꯥꯕ ꯉꯝꯈꯤ꯫ ꯑꯄꯨꯟꯕ ꯄꯣꯁ 250 ꯀꯧꯈꯤꯕ ꯑꯗꯨꯗ ꯁ꯭ꯇꯦꯠ ꯑꯁꯤꯒꯤ ꯑꯣꯏꯅ ꯁꯨꯞꯅꯇꯒꯤ ꯀꯦꯟꯗꯤꯗꯦꯠ 25ꯈꯛ ꯃꯥꯏ ꯄꯥꯛꯈꯤ꯫ ꯃꯈꯣꯏꯁꯤꯡ ꯑꯗꯨꯒꯤ ꯃꯅꯨꯡꯗ ꯄꯦꯟꯇꯔ ꯑꯃ, CSSD assistant grade 1, driver ꯑꯃ, ꯂꯦꯕ ꯑꯦꯁꯤꯁꯇꯦꯟꯠ ꯑꯃ, MT 17, ꯗꯥꯔꯛ ꯔꯨꯝ ꯑꯦꯁꯤꯁꯇꯦꯟꯠ ꯑꯃ, ꯅꯔꯁꯤꯡ ꯑꯣꯐꯤꯁꯔ ꯑꯍꯨꯝꯅꯤ꯫ ꯃꯈꯣꯏꯁꯤꯡ ꯑꯗꯨꯒꯤ ꯃꯅꯨꯡꯗ ST ꯃꯥꯄꯟ, SC ꯑꯃ, OBC ꯃꯔꯤꯅꯤ꯫ ꯑꯇꯩ ꯂꯦꯝꯍꯧꯔꯤꯕ ꯄꯣꯁꯁꯤꯡ ꯑꯇꯣꯞꯄ ꯁ꯭ꯇꯦꯠꯁꯤꯡꯗꯒꯤ ꯉꯥꯛꯇ ꯑꯣꯏꯔꯤ ꯍꯥꯏꯔꯤ꯫ ꯃꯔꯝ ꯑꯗꯨꯅ ꯔꯤꯝꯁꯀꯤ ꯃꯊꯧ ꯇꯥꯕ ꯄꯣꯁꯁꯤꯡ ꯂꯧꯕ ꯃꯇꯝꯗ ꯀꯔꯤꯒꯤꯗꯃꯛ ꯑꯦꯝꯁꯅ ꯀꯃꯟ ꯔꯤꯀ꯭ꯔꯨꯠꯃꯦꯟꯠ ꯑꯦꯛꯖꯥꯃꯤꯅꯦꯁꯟ ꯑꯣꯏꯅ ꯄꯥꯡꯊꯣꯛꯂꯤꯕꯅꯣ ꯍꯥꯏꯕꯁꯤ ꯂꯝꯗꯝ ꯑꯁꯤꯒꯤ ꯃꯤꯌꯥꯝꯗ ꯈꯪꯍꯟꯐꯝ ꯊꯣꯛꯏ꯫ ꯍꯤꯔꯝ ꯑꯁꯤꯒꯤ ꯃꯇꯥꯡꯗꯁꯨ ꯁ꯭ꯇꯦꯠ ꯑꯁꯤꯒꯤ MP ꯑꯅꯤꯅ ꯄꯥꯔꯂꯤꯌꯥꯃꯦꯟꯠꯀꯤ ꯃꯤꯐꯝꯗ ꯄꯨꯊꯣꯛꯄꯤꯗꯨꯅ ꯂꯝꯗꯝ ꯑꯁꯤꯒꯤ ꯊꯕꯛ ꯐꯪꯗ꯭ꯔꯤꯕ ꯅꯍꯥ ꯀꯌꯥ ꯑꯃꯗꯤ ꯂꯝꯗꯝ ꯑꯁꯤꯒꯤ ꯁꯦꯟꯃꯤꯠꯂꯣꯟ ꯌꯦꯡꯕꯤꯗꯨꯅ ꯔꯤꯝꯁꯀꯤ ꯑꯍꯥꯡꯕ ꯄꯣꯁꯁꯤꯡ ꯂꯧꯔꯛꯄ ꯃꯇꯝꯗ ꯔꯤꯝꯁꯅ ꯑꯦꯛꯖꯥꯝ ꯂꯧꯍꯟꯅꯕ ꯍꯣꯠꯅꯐꯝ ꯊꯣꯛꯂꯦ꯫ ꯄꯨꯝꯅꯃꯛꯁꯤꯡ ꯑꯁꯤ ꯂꯩꯗꯨꯅꯁꯨ ꯃꯥꯡꯖꯤꯜ ꯊꯥꯅ ꯆꯪꯁꯤꯜꯂꯛꯂꯤꯕ ꯔꯤꯝꯁ ꯍꯣꯁꯄꯤꯇꯥꯜꯒꯤ ꯃꯊꯧ ꯇꯥꯕ ꯄꯣꯁꯁꯤꯡ ꯂꯧꯔꯛꯄ ꯃꯇꯝꯗ ꯑꯌꯦꯠ ꯑꯄꯟ ꯑꯃꯠꯇ ꯄꯤꯗꯅ ꯃꯇꯝ ꯆꯥꯅ ꯊꯕꯛ ꯍꯥꯏꯗꯣꯛꯅꯕ ꯍꯣꯠꯅꯐꯝ ꯊꯣꯛꯏ ꯍꯥꯏꯔꯤ꯫